ꯉꯁꯤꯒꯤ ꯅꯨꯃꯤꯠꯁꯤꯗꯤ ꯑꯩꯈꯣꯏ ꯕꯥꯏꯛ ꯔꯦꯟ ꯇꯧꯔꯒ ꯑꯣꯏꯅ ꯑꯩꯈꯣꯏ ꯆꯠꯂꯁꯦ ꯍꯥꯏꯅꯔꯦꯕꯀꯣ ꯑꯗꯨꯅ ꯍꯣꯔꯦꯟ ꯕꯥꯏꯛ ꯔꯦꯟ ꯇꯧꯕꯒꯤ ꯚꯤꯗꯤꯑꯣꯁꯨ ꯎꯠꯂꯛꯑꯒꯦ ꯑꯗꯨꯗꯩꯗꯤ ꯃꯣꯇꯣꯔ ꯕ꯭ꯂꯣꯛ ꯃꯆꯥ ꯃꯆꯥ ꯍꯥꯞꯄꯛꯑꯒꯦ ꯑꯗꯣ ꯌꯥꯝ ꯍꯩꯕꯗꯤ ꯅꯠꯇꯦ ꯑꯗꯣ ꯌꯦꯡꯃꯤꯟꯅꯔꯁꯤ ꯀꯃꯥꯏ ꯀꯃꯥꯏꯅ ꯇꯧꯒꯦ ꯍꯥꯏꯕꯗꯣ ꯀꯩꯅꯣ ꯅꯝꯈꯠꯂꯣ ꯍꯥꯏꯗꯤ ꯁꯤꯗ ꯂꯣꯛ ꯇꯣꯛ ꯀꯛ ꯊꯝꯃꯗꯤ ꯅꯝꯃ ꯂꯩꯕ ꯊꯝꯃꯣ ꯇ꯭ꯔꯥꯚꯦꯜ ꯏꯟꯐ꯭ꯂꯨꯌꯦꯟꯁꯔ ꯉꯔꯥꯡꯅ ꯉꯁꯤꯅ ꯉꯛꯁꯝ ꯅꯝꯃꯣꯏ ꯁꯤꯅ ꯂꯨꯄꯥ ꯆꯥꯝꯃꯗ ꯅꯤꯛꯄ ꯉꯁꯥꯏꯗꯤ ꯑꯁꯣꯛꯀꯤ ꯐꯤꯕꯝ ꯌꯧꯒꯦ let's play. Bye, please. Ising yung bibiro. ꯑꯁꯣꯛ ꯇ꯭ꯔꯥꯚꯦꯜ ꯏꯟꯐ꯭ꯂꯨꯌꯦꯟꯁꯇꯤ ꯉꯛꯁꯝ ꯅꯥꯔꯤ ꯇꯧ ꯂꯩꯍꯧꯔꯦ ꯁꯤ ꯀꯥꯔꯠ ꯃꯥꯅꯤꯀꯣ ꯑꯩꯒꯤꯅꯤꯀꯣ Bye, please. Ising yung kita rin. Kung miye kita kuno original na diba? ꯅꯠꯇꯦ ꯑꯣꯔꯤꯖꯤꯅꯦꯜ ꯅꯠꯇꯦ Reverse yaw din. Thank you. Reverse yaw yaw. Reverse le. Adam loy mani da tingko loy hagat adam mani da. Kaya to buwan sina. ꯑꯁ ꯇꯨ ꯎꯟ ꯌꯥꯝ ꯇꯥ ꯂꯩꯔꯝꯃꯦ ꯋꯦꯗꯔ ꯁꯤꯠ ꯅꯥꯟꯈ꯭ꯔꯦ ꯑꯗꯨ ꯐꯖꯔꯦ Tengok dong yo na tengok. Baik,